ꯇꯧꯕꯕꯨꯗꯤꯀꯣ, ꯃꯤꯅ ꯍꯥꯏꯖꯕꯗꯗꯤ꯫ ꯁꯤꯅ ꯃꯃꯥꯡꯉꯩꯒꯤ꯫ ꯑꯩꯈꯣꯏꯅ, ꯑꯩꯈꯣꯏ ꯄꯥꯍꯣꯏꯅ ꯀꯩꯅꯣ ꯇꯧꯀꯥꯟꯗ ꯍꯩꯔꯣꯏ ꯇꯣꯛꯀꯦ ꯍꯥꯏꯕ ꯑꯩꯈꯣꯏ ꯁꯥꯒꯩ ꯑꯍꯟꯁꯤꯡꯅ꯫ ꯅꯣꯏꯒꯤ ꯅꯃꯥ ꯅꯄꯥ ꯀꯟꯈꯠꯄꯤ ꯆꯠꯄꯅꯤ, ꯇꯣꯛꯀꯅꯣ ꯍꯥꯏꯔꯛꯄ꯫ ꯑꯗꯒꯤ ꯑꯗꯨꯝ ꯇꯧꯈ꯭ꯔꯕꯅꯦꯕ꯫ ꯑꯗꯣ ꯑꯩꯈꯣꯏ ꯄꯥꯍꯣꯏꯅ ꯑꯩꯈꯣꯏꯒꯤ ꯑꯍꯟꯁꯤꯡ ꯂꯩꯔꯤꯉꯩꯗ ꯑꯗꯨꯝ ꯃꯣꯏꯅ ꯆꯥꯛ ꯊꯥꯕꯗꯣ ꯐꯣꯇꯣ ꯅꯝꯍꯧꯔꯦꯕ ꯐꯣꯟꯗ꯫ ꯐꯣꯟꯗ ꯅꯝꯍꯧꯔꯒ ꯑꯗꯨꯝ ꯌꯦꯡꯉ ꯊꯥꯕ꯫ ꯅꯤꯌꯣꯝꯗꯣ꯫ ꯑꯗꯨꯒꯤ ꯄꯪꯊꯥ ꯊꯥꯕ ꯌꯥꯗꯦꯕ꯫ ꯌꯥꯗꯦ꯫ ꯄꯪꯊꯥ ꯊꯥ ꯌꯥꯗꯦ, ꯃꯁꯤꯡ ꯃꯇꯧꯁꯦ ꯃꯥꯏ ꯃꯥꯏ ꯀꯠ ꯂꯩꯌꯦꯕ꯫ ꯑꯗꯨꯗ ꯍꯥꯞꯄꯁꯨ ꯁꯔꯝꯁꯦ ꯃꯥꯏ ꯃꯥꯒꯤ ꯀꯠꯀꯤ ꯃꯇꯨꯡ ꯏꯟꯅ ꯍꯥꯞꯄꯦꯕ꯫ ꯁꯔꯝꯅ ꯑꯣꯏꯅ ꯂꯣꯏ ꯀꯠ ꯇꯧꯕ꯫ ꯁꯔꯝ꯫ ꯀꯠꯄꯗꯤ꯫ ꯑꯣ, ꯁꯔꯝꯁꯦ ꯂꯧꯗꯧꯅꯦ, ꯅꯪ ꯃꯥꯒꯤ ꯍꯥꯞꯐꯝ ꯊꯣꯛꯄ ꯃꯥꯏ ꯃꯥꯒꯤ ꯃꯐꯝ ꯃꯐꯝꯗꯨꯒꯤ ꯍꯥꯞꯇꯧꯕ꯫ ꯇꯣꯉꯥꯟ ꯇꯣꯉꯥꯟ ꯍꯥꯏꯇꯥꯔꯦꯅꯦ꯫ ꯌꯦꯟꯁꯨ ꯂꯥꯕ ꯇꯧꯗꯧꯕ꯫ ꯁꯤꯗꯩꯁꯤ ꯑꯩꯈꯣꯏ ꯌꯦꯟꯗꯤ ꯑꯃ ꯇꯧꯒꯦꯔꯥ, ꯑꯅꯤ ꯇꯧꯒꯦꯔꯥ ꯌꯥꯕ? ꯑꯃꯅ ꯌꯥꯏ꯫ ꯑꯃꯒꯤ ꯁꯔꯝꯗꯅꯦ ꯂꯧꯔꯨꯕ꯫ ꯑꯗꯨꯒ ꯁꯤꯗ ꯁꯤꯡꯖꯨꯒꯨꯝꯕꯗꯤ ꯌꯥꯎꯔꯣꯏꯗꯕ? ꯌꯥꯎꯔꯣꯏ, ꯑꯩꯈꯣꯏ ꯌꯥꯎꯔꯣꯏ꯫ ꯁꯤꯗ ꯂꯣꯏꯔꯦ꯫ ꯄꯥꯟ ꯃꯥꯏꯔꯦꯟ ꯁꯤꯗ ꯂꯣꯏꯔꯦ, ꯉꯥꯈꯥ꯫ ꯉꯥꯈꯥ ꯌꯥꯎꯗꯕ? ꯄꯥꯐꯣ ꯉꯥꯗꯣ꯫ ꯑꯗꯨ ꯃꯁꯤꯡꯗꯤ ꯂꯣꯏꯅ 22 ꯑꯣꯏꯗꯕ꯫ ꯁꯤ ꯀꯩꯅꯣ, ꯑꯩꯈꯣꯏꯒꯤ ꯃꯥꯏꯔꯦꯟꯒꯨꯝꯕ ꯄꯥꯟ ꯑꯇꯩ ꯌꯥꯎꯗ꯭ꯔꯤꯁꯦ ꯃꯔꯝ ꯂꯩꯕ꯭ꯔꯕ? ꯍꯥꯏꯗꯤ ꯃꯥꯏꯔꯦꯟ, ꯄꯥꯟ, ꯁꯤ ꯃꯔꯝ ꯂꯩꯕ ꯑꯣꯏꯖꯥꯠꯅꯦ ꯌꯥꯎꯔꯤꯁꯦ꯫ ꯌꯥꯎꯗꯦ ꯑꯇꯩꯕꯁꯦ꯫ ꯑꯗꯨꯅꯁꯨ ꯑꯗꯨꯝ ꯑꯩꯈꯣꯏꯒꯤꯅ ꯑꯃꯨꯛ ꯇꯔꯄꯣꯟꯗ ꯍꯩ ꯁꯣꯏꯕꯗ ꯑꯩꯈꯣꯏꯒꯤ ꯆꯦꯡ, ꯂꯩ ꯀꯩꯀꯩ ꯌꯥꯎꯅꯩꯗꯅ꯫ ꯑꯗꯨꯅ ꯇꯔꯄꯣꯟꯒꯤ ꯑꯣꯏꯅ ꯁꯤꯅ ꯀꯩꯅꯣ, ꯑꯁꯤꯅ ꯊꯥꯕꯩꯗꯣ꯫ ꯑꯩꯈꯣꯏ ꯇꯔꯄꯣꯟꯁꯤꯁꯨ ꯍꯥꯏꯗꯤ ꯁꯤꯈꯤꯕ ꯃꯤꯁꯤꯡꯒꯤ ꯀꯠꯊꯣꯛꯏꯅꯦꯕ꯫ ꯃꯣꯏꯅ ꯏꯁꯤꯡꯗ ꯊꯥꯗꯕꯅꯤꯅ ꯑꯩꯈꯣꯏꯅ ꯊꯣꯡꯉ ꯀꯠꯄꯅꯦꯕ꯫ ꯀꯠꯂꯒ ꯑꯁꯤ ꯀꯠꯄꯁꯦ ꯑꯩꯈꯣꯏꯅ ꯑꯃꯨꯛ ꯆꯥꯗꯣꯏꯔꯕ? ꯆꯥꯗꯣꯏꯅꯦ꯫ ꯍꯨꯟꯗꯣꯛꯀꯗꯧꯕꯁꯨ ꯌꯥꯎꯋꯦ꯫ ꯑꯗꯨ ꯑꯩꯈꯣꯏ ꯕꯥꯍꯣꯏꯅ ꯈꯪꯉꯦꯕ꯫ ꯑꯣ, ꯍꯨꯟꯗꯣꯛꯈꯤꯗꯣꯏꯁꯤꯅ ꯑꯁꯤꯕ ꯃꯤꯁꯤꯡꯗꯨꯒꯤ ꯀꯠꯊꯣꯛꯈꯤꯕ ꯍꯥꯏꯇꯥꯔꯦꯅꯦ꯫ ꯈꯪꯗꯦ, ꯑꯃ ꯈꯪꯗꯦ, ꯑꯗꯨꯒ ꯇꯔꯄꯣꯟꯒꯁꯨ ꯁꯤꯒꯁꯨ ꯈꯦꯠꯅꯩꯕ ꯈꯔ꯫ ꯁꯤ ꯑꯗꯨꯝ ꯇꯧꯗꯧꯅ ꯁꯤ ꯇꯧꯕꯁꯦ ꯑꯩꯈꯣꯏ ꯏꯄꯨ ꯄꯣꯛꯈꯤ ꯏꯔꯥꯏ ꯄꯣꯛꯑꯦꯕ꯫ ꯏꯔꯥꯏ ꯄꯣꯛꯇꯧꯕ꯫ ꯑꯣ꯫ ꯏꯄꯥꯒꯤ ꯑꯗꯨꯅ ꯏꯄꯨ ꯄꯣꯛꯄ ꯅꯨꯃꯤꯠꯁꯤ ꯇꯧꯗꯧꯕ꯫ ꯏꯄꯨ ꯄꯣꯛꯄ ꯅꯨꯃꯤꯠꯁꯤ ꯇꯧꯗꯧꯕ꯫ ꯐꯕ ꯑꯣꯏꯖꯥꯠꯅꯤ ꯁꯤ ꯇꯧꯕ꯫ ꯁꯤ ꯍꯌꯦꯡ ꯑꯩꯈꯣꯏꯅ ꯅꯤꯡꯕꯗꯀꯣ꯫ ꯍꯣꯏ, ꯏꯃꯥ ꯏꯄꯥꯗꯤ ꯂꯩꯔꯤ ꯅꯣꯏ꯫ ꯏꯄꯨ ꯏꯄꯦꯟꯅ ꯍꯥꯏꯔꯣ ꯌꯥꯔꯦ꯫ ꯏꯄꯨ ꯏꯄꯦꯟ ꯃꯌꯥꯝꯅ ꯃꯆꯥꯁꯤꯡ ꯃꯁꯨꯁꯤꯡꯕꯨ ꯇꯦꯛꯇ ꯀꯥꯏꯗꯕ ꯄꯨꯟꯁꯤ ꯅꯨꯡꯁꯥꯡꯕ ꯅꯨꯡꯉꯥꯏ ꯌꯥꯏꯐ ꯄꯣꯔ ꯄꯤꯕꯤꯔꯝꯃꯣ ꯍꯥꯏꯗ ꯈꯨꯔꯨꯝꯗꯧꯅꯤꯀꯣ꯫ ꯑꯗꯨꯅꯦ ꯇꯧꯔꯤꯁꯦ꯫ ꯑꯩꯈꯣꯏ ꯕꯥꯗꯤ ꯆꯦꯜꯂꯦꯅꯦ, ꯃꯥ ꯆꯦ ꯄꯥꯔ ꯇꯧꯕꯅꯦ꯫ ꯄꯄꯥ ꯍꯣꯏꯗꯤ ꯍꯩꯔꯕꯅꯦꯕ, ꯈꯪꯉꯕꯅꯦꯕ꯫ ꯑꯩꯈꯣꯏ ꯕꯥꯅ ꯇꯧꯔꯦ ꯑꯗꯣ꯫ ꯏꯆꯦ ꯔꯣꯃꯥ ꯍꯣꯏꯔꯣꯝꯒꯤꯗꯤ ꯂꯣꯏ ꯃꯥꯕꯤꯅ ꯏ꯫ ꯃꯣꯏꯗꯤ ꯃꯣꯏ ꯀꯥ ꯂꯩ ꯋꯥꯔꯤꯕꯨꯀꯣ, ꯏꯆꯦ ꯔꯣꯃꯥꯏꯁꯨ ꯃꯀꯨ ꯀꯣꯛꯂꯛꯏꯗꯅ꯫ ꯇꯧꯗꯦꯕ, ꯃꯣꯏ ꯅꯦꯛꯑꯦꯕ꯫ ꯑꯩꯈꯣꯏ ꯄꯥꯅ ꯇꯧꯔꯦ꯫ ꯌꯥꯏꯗ, ꯍꯩꯔꯗꯤ꯫ ꯌꯥꯝ ꯃꯌꯦꯛ ꯁꯦꯡꯕ ꯑꯣꯏꯔꯝꯃꯣꯏꯗ꯫ ꯑꯩꯈꯣꯏ ꯀꯩꯅꯣꯒꯤ ꯑꯗꯩ ꯊꯥꯕꯁꯤꯁꯨ ꯃꯥꯏꯀꯩ ꯂꯩꯗꯣꯏꯅꯦꯕ꯫ ꯂꯩꯌꯦ꯫ ꯐꯥꯟꯒꯁꯨ ꯌꯥꯎꯗꯣꯏꯕꯅꯦ ꯍꯌꯦꯡ꯫ ꯐꯥꯟ ꯑꯉꯧꯕ ꯑꯃ ꯊꯝꯃꯅꯤ꯫ ꯑꯗꯨꯒ ꯐꯤ ꯑꯉꯧꯕ ꯑꯃ ꯊꯥꯔꯅꯤꯀꯣ꯫ ꯑꯗꯨ ꯃꯊꯛꯇꯨꯗ ꯑꯩꯈꯣꯏꯅꯦ ꯂꯥꯡꯊ꯭ꯔꯩ ꯀꯩꯀꯥ ꯍꯦꯛꯑꯅꯤꯕ꯫ ꯃꯈꯣꯏ ꯍꯦꯛꯑ ꯆꯠꯂꯟꯗꯦ꯫ ꯂꯥꯡꯊ꯭ꯔꯩ꯫ ꯂꯣꯡꯕꯣꯛ ꯂꯩ ꯆꯪꯗꯧꯅꯦ꯫ ꯂꯥꯡꯊ꯭ꯔꯩꯒ ꯊꯥꯕꯅꯦ, ꯃꯣꯏꯒꯤ ꯂꯩꯍꯨꯟꯅꯤꯗꯣ꯫ ꯑꯗꯨ ꯃꯥꯜꯂꯦ꯫ ꯑꯗꯨꯅꯦꯗ, ꯁꯤꯕꯨꯗꯤ ꯅꯣꯏ ꯑꯗꯨꯝ ꯂꯥꯡꯊ꯭ꯔꯩꯕꯨ ꯀꯥꯏꯗ ꯍꯧꯖꯥꯠꯅꯣ? ꯂꯣꯡꯕꯣꯛ ꯂꯩꯁꯨ ꯌꯥꯏꯌꯦ꯫ ꯃꯍꯨꯠ ꯁꯤꯟꯕ꯫ ꯂꯣꯡꯕꯣꯛ ꯂꯩꯗꯤ ꯍꯧꯔꯤꯅꯦ ꯑꯣꯖꯥ꯫ ꯗꯨꯀꯥꯟꯗ ꯇꯧꯅꯤ꯫ ꯃꯣꯏꯒꯤꯗꯤ ꯍꯧꯖꯤꯛꯇꯤ ꯗꯨꯀꯥꯟ ꯑꯍꯟ ꯑꯣꯏꯔꯕꯅꯤꯅ ꯃꯣꯏꯗꯤ ꯑꯗꯨꯝ ꯈꯨꯔꯨꯝꯕ ꯈꯛꯇ ꯅꯦꯛꯄ ꯈꯣꯠꯄ ꯑꯗꯨꯝ ꯈꯪꯉꯝꯃꯅꯤ꯫ ꯀꯌꯥꯁꯨ ꯈꯟꯖꯤꯟꯗꯕ ꯃꯥꯜꯂꯦ ꯑꯗꯨꯅ꯫ ꯐꯩꯌꯦ ꯁꯤ ꯇꯧꯕꯁꯦ꯫ ꯁꯤ 22 ꯅꯠꯇꯗꯤ ꯌꯥꯗꯕꯀꯣ, ꯄꯤꯁꯁꯦ꯫ 21 ꯁꯨꯗꯗꯤ ꯌꯥꯗꯦ꯫ ꯆꯥꯗꯧꯅꯦꯕ ꯑꯗꯨꯝ ꯍꯩꯒꯨꯝ ꯂꯣꯏꯒꯀꯣ꯫ ꯍꯦꯟꯕꯩꯗꯤ ꯌꯥꯏꯌꯦꯕ꯫ ꯑꯣ, ꯍꯦꯟꯕꯩꯗꯤ ꯌꯥꯕ? ꯍꯦꯟꯕꯩꯗꯤ ꯂꯦꯝꯕ ꯆꯥꯗꯅ ꯑꯩꯈꯣꯏꯅ꯫ ꯁꯨꯗꯕꯗꯤ ꯌꯥꯗꯕ꯫ 22ꯗꯤ ꯁꯨꯗꯕ ꯌꯥꯗꯕ꯫ ꯌꯥꯗꯦ꯫ ꯑꯗꯨꯅ ꯑꯩꯈꯣꯏꯗꯤ ꯑꯁꯤ ꯇꯧꯔꯅꯤ꯫ ꯑꯗꯨꯝ ꯑꯗꯨꯒ ꯌꯦꯔꯨꯝꯗꯤ ꯃꯄꯨꯝ ꯀꯠꯄ ꯌꯥꯗꯕ꯭ꯔꯕ? ꯃꯄꯨꯝ ꯀꯠꯇꯦ, ꯃꯁꯨꯡ ꯇꯧꯋꯦ ꯌꯦꯔꯨꯝꯗꯤ꯫ ꯌꯦꯔꯨꯝ ꯑꯍꯨꯝ ꯃꯁꯨꯡ 22 ꯑꯗꯨꯝ ꯁꯣꯛꯍꯟꯕ, ꯄꯤꯛꯅ ꯄꯤꯛꯅ ꯇꯧꯔꯒ꯫ ꯑꯗꯨꯒ ꯌꯦꯟꯗꯗꯤ, ꯌꯦꯟꯁꯤꯁꯨ ꯁꯔꯝ ꯂꯧꯗꯣꯏꯁꯦ 22 ꯑꯣꯏꯍꯟꯗꯣꯏꯔꯕ? ꯅꯠꯇꯦ꯫ ꯌꯦꯟꯒꯤꯗꯤ ꯃꯀꯣꯛ ꯃꯀꯣꯛ ꯃꯁꯥ꯫ ꯃꯀꯣꯛ ꯈꯛꯇ ꯑꯣꯏ ꯃꯥꯜꯂꯦ꯫ ꯑꯗꯒꯤ ꯃꯀꯣꯛꯇꯨꯃꯁꯨ ꯂꯧꯕ꯭ꯔꯥ ꯈꯪꯗꯦ꯫ ꯑꯗꯨꯒ ꯃꯥꯅ ꯍꯥꯞꯐꯝ ꯂꯩꯕꯅꯦ ꯃꯣꯏ ꯆꯥꯂꯨꯛꯇꯣ꯫ ꯑꯗ ꯍꯌꯦꯡ ꯅꯣꯏꯅ ꯎꯅꯤꯗ꯫ ꯍꯌꯦꯡ ꯈꯪꯉꯅꯤ꯫ ꯍꯥꯏꯗꯤ ꯌꯨꯝ ꯑꯃꯒꯤ ꯍꯥꯏꯁꯦ ꯂꯣꯏ ꯈꯪꯖꯤꯟꯗꯧꯅꯦꯕ꯫ ꯃꯥꯅꯦ꯫ ꯁꯨꯃꯥꯏꯅ ꯃꯝꯃꯤꯀꯥꯟꯗꯩ ꯊꯣꯡ ꯊꯥꯛꯄꯁꯦ ꯂꯣꯏꯅ ꯏꯀꯨꯕꯣꯛꯀ ꯏꯅꯦꯝꯄꯣꯛꯀꯅ ꯇꯧꯋꯦ꯫ ꯑꯗꯨꯒ ꯅꯨꯃꯤꯠ ꯊꯣꯛꯂꯛꯇ꯭ꯔꯤꯀꯥꯟꯁꯤꯗ ꯂꯣꯏ ꯈꯣꯏꯔꯝꯍꯧꯗꯣꯏꯅꯦꯕ꯫ ꯑꯗꯨꯝ ꯑꯩꯁꯨ ꯂꯣꯏ ꯈꯣꯏꯔꯝꯈꯔꯦ, ꯑꯩꯒꯤ ꯚꯤꯗꯤꯑꯣꯗꯤ ꯅꯝꯍꯧꯗ꯭ꯔꯦ꯫ ꯁꯨꯃꯥꯏꯅ ꯑꯉꯥꯡ ꯀꯩꯀꯩ, ꯑꯉꯥꯡ ꯑꯍꯟ ꯂꯣꯏꯅ ꯌꯨꯝꯒꯤ ꯃꯤꯁꯤꯡꯗꯣ ꯂꯣꯏ ꯈꯣꯏꯔꯝꯃꯒ, ꯑꯗꯨꯒ ꯁꯤ ꯀꯣꯟꯅ ꯑꯃꯨꯛ ꯆꯥꯗꯣꯏꯅꯦ ꯁꯤꯁꯦ꯫ Let's go. ꯀꯌꯥ? ꯆꯥꯅꯤꯡꯕ꯭ꯔꯣ? ꯍꯣꯔꯦꯟ ꯆꯥꯗꯧꯅꯤ꯫ ꯍꯧꯖꯤꯛꯇꯤ ꯉꯜꯂꯤꯀꯣ꯫ ꯂꯥꯡꯕꯤ ꯉꯥꯏ ꯂꯩꯔꯦ ꯇꯨ꯫ ꯆꯥꯗꯕꯤ ꯃꯥꯁꯨ꯫ ꯆꯤꯌꯥ, ꯒꯨꯗ ꯃꯣꯔꯅꯤꯡ꯫ ꯃꯥ꯫ ꯃꯥ꯫ ꯕꯦꯕꯤ꯫ ꯂꯥꯡꯕꯤ꯫ ꯂꯥꯡꯕꯤ꯫ ꯂꯥꯡꯕꯤ, ꯒꯨꯗ ꯃꯣꯔꯅꯤꯡ꯫ ꯇꯨ, ꯗꯗꯥ꯫ ꯗꯗꯥ ꯀꯧ꯫ ꯃꯅꯥꯇꯣꯟ ꯂꯣꯏ ꯆꯥꯊꯣꯛꯆꯔꯝꯒꯦ꯫ ꯗꯗꯥ ꯍꯣꯏ꯫ ꯃꯤꯁꯥꯡꯉꯣ ꯀꯩꯌꯣ꯫ ꯂꯥꯏ ꯈꯣꯏꯔꯝꯈ꯭ꯔꯕꯅꯤ꯫ ꯗꯗꯥ ꯃꯤꯁꯥꯡ ꯄꯛꯑꯦ ꯍꯥꯏ꯫ ꯏꯄꯨ ꯏꯄꯦꯟ ꯃꯌꯥꯝꯗꯨꯒꯤꯅꯦꯕ ꯃꯥꯒꯤ ꯆꯥꯛ ꯊꯥꯔꯤꯗꯣ, ꯂꯩꯍꯨꯟ ꯍꯨꯜꯂꯤꯗꯣ꯫ ꯑꯩꯈꯣꯏ ꯀꯩꯅꯣꯒ ꯆꯞ ꯃꯥꯟꯅꯩꯅꯦ꯫ ꯅꯣꯏꯒꯤ ꯇꯔꯄꯣꯟꯒ꯫ ꯁꯤꯅ ꯆꯥꯛ ꯑꯣꯏꯅ ꯀꯠꯄ, ꯑꯩꯈꯣꯏꯅ ꯍꯩ ꯔꯥ ꯑꯣꯏꯅ ꯀꯠꯄ꯫ ꯑꯩꯈꯣꯏꯒꯤ ꯇꯔꯄꯣꯟ ꯀꯠꯄ ꯑꯣꯏꯔꯦ꯫ ꯑꯗꯨꯒꯤꯅꯦꯕ ꯇꯔꯄꯣꯟ꯫ ꯍꯥꯏ, ꯒꯨꯗ ꯃꯣꯔꯅꯤꯡ꯫ ꯂꯨꯀꯁꯨ ꯅꯥꯇꯣꯟꯒ ꯀꯥꯏꯔꯕꯅꯤ꯫ ꯑꯣ, ꯁꯤꯁꯦ ꯆꯦꯡꯁꯦ ꯐꯧ ꯑꯅꯧꯕꯅ, ꯆꯦꯡꯁꯦ ꯐꯧ ꯑꯅꯧꯕꯅ ꯊꯣꯡꯕ꯫ ꯍꯥꯎ, ꯍꯥꯎ꯫ ꯍꯥ? ꯂꯥꯡꯕꯤ ꯍꯥꯏꯌꯣ꯫ ꯂꯥꯡꯕꯤ꯫ ꯈꯨꯅꯨ ꯂꯩꯇꯨ꯫ ꯈꯨꯅꯨ꯫ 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 ꯒꯨꯗ ꯃꯣꯔꯅꯤꯡ, ꯈꯨꯅꯨ ꯍꯥꯏꯌꯣ꯫ ꯍꯥꯏꯌꯣ꯫ ꯒꯨꯗ ꯃꯣꯔꯅꯤꯡ, ꯈꯨꯅꯨ꯫ ꯑꯧ, ꯑꯌꯨꯛꯇꯗꯤ ꯈꯔ ꯀꯟꯕ꯫ ꯑꯧ, ꯑꯌꯨꯛꯇꯗꯤ ꯉꯁꯥꯏꯒꯤ ꯇꯨꯝꯃꯨꯔꯒ ꯍꯧꯒꯠꯂꯛꯄꯒꯤꯗꯨꯗ ꯈꯤꯇꯪ ꯒꯨꯍꯥ꯫ ꯇꯦꯛꯈꯠꯂꯝꯕ꯫ ꯑꯗꯨꯅ ꯉꯁꯥꯏꯒꯤ ꯅꯨꯡꯗꯥꯡꯋꯥꯏꯔꯝꯗꯗꯤ ꯑꯌꯨꯛ ꯄꯨꯡ 3, 3:30 ꯁ꯭ꯋꯥꯏꯁꯤꯗꯒꯤ ꯍꯧꯔꯒ ꯇꯧꯈꯤꯕ ꯃꯌꯥꯝꯗꯣ꯫ ꯑꯗꯨꯅ ꯋꯥꯕ ꯄꯣꯠ꯫ ꯅꯪ ꯂꯥꯛꯑꯕ? ꯆꯥ ꯌꯥꯅꯤ, ꯌꯥ ꯆꯥꯕꯩꯗꯤ꯫ ꯑꯧ, ꯆꯥꯕꯩꯗꯤ ꯂꯣꯏ ꯌꯥꯅꯤ꯫ ꯑꯩꯗꯤ ꯑꯍꯟꯒꯤꯗ ꯆꯥꯗꯣꯏꯔꯥ ꯈꯜꯂꯨꯔꯦ꯫ ꯑꯇꯩꯗꯨ ꯆꯥꯔꯁꯨ꯫ ꯑꯩꯈꯣꯏꯗꯤ ꯑꯅꯧꯕ, ꯑꯅꯧꯕꯅꯦ ꯑꯗꯨꯗꯤ꯫ ꯆꯥꯛꯇꯤ ꯑꯅꯧꯕ, ꯑꯗꯣ ꯑꯇꯩꯁꯦ ꯆꯥ ꯌꯥꯅꯤ꯫ ꯏꯔꯣꯟꯕꯁꯦ ꯃꯣꯏꯒꯤ ꯀꯗꯥꯏꯗ ꯍꯥꯞꯀꯗꯣꯏꯕ? ꯇꯦꯡꯀꯣꯠꯇꯣ꯫ ꯗꯤꯌꯥ, ꯀꯔꯥꯏ ꯀꯔꯛꯇ ꯆꯪꯉꯛꯏꯕ? ꯑꯩꯈꯣꯏꯅ ꯁꯤ ꯂꯥꯏꯗ ꯀꯠꯈꯤꯕꯁꯦ ꯑꯃꯨꯛ ꯆꯥꯗꯣꯏꯅꯦꯕ꯫ ꯑꯗꯨ ꯁꯨꯃꯥꯏꯅ ꯇꯧꯕꯁꯦ ꯑꯔꯦꯝ ꯈꯣꯠꯄ, ꯑꯗꯒꯤ ꯌꯨꯝ ꯃꯅꯨꯡꯗ ꯄꯨꯁꯤꯟꯕ ꯁꯨꯡꯌꯥ ꯌꯥꯗꯦ ꯍꯥꯏꯌꯦꯕ꯫ ꯂꯦꯝꯃꯒ ꯑꯗꯨꯝ ꯍꯨꯟꯗꯣꯛꯈꯤꯗꯣꯏꯅꯦꯕ꯫ ꯃꯥ, ꯃꯥ, ꯀꯗꯥꯏ? ꯅꯞꯁꯨ ꯊꯣꯛꯂꯛꯑꯦ꯫ ꯀꯩꯗꯧꯕ? ꯁꯛꯇꯣ ꯌꯦꯡꯉꯣ꯫ ꯃꯥ꯫ ꯑꯁ, ꯑꯁ, ꯊꯨꯟꯗꯨ ꯃꯣꯟꯁꯤꯜꯂꯦ꯫ ꯗꯤꯌꯥ, ꯀꯩꯗꯧꯕ? ꯌꯣ꯫ ꯕꯥꯏ ꯕꯥꯏ ꯇꯧꯔꯣ, ꯗꯤꯌꯥ꯫ ꯕꯥꯏ ꯕꯥꯏ꯫ ꯏꯁ, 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 ꯌꯦꯡꯉꯣ꯫ ꯅꯦꯅꯦ ꯆꯠꯈ꯭ꯔꯦ꯫ ꯕꯥꯏ ꯕꯥꯏ ꯇꯧꯔꯣ꯫